ꯔꯝꯖꯥꯟ ꯊꯥꯗ ꯐꯝꯖꯤꯟꯅꯕ ꯌꯥꯕꯒꯤ ꯃꯇꯝꯁꯤ ꯀꯗꯥꯏꯗꯒꯤ ꯀꯗꯥꯏ ꯐꯥꯎꯕꯅꯣ? ꯁꯦꯍꯔꯤꯒꯤ ꯃꯇꯝ ꯂꯣꯏꯒꯗꯕ ꯃꯤꯅꯤꯠ 15 ꯅꯠꯇ꯭ꯔꯒ ꯄꯨꯡꯈꯥꯏꯃꯨꯛ ꯂꯩꯔꯤꯕ ꯑꯣꯏꯔꯕꯗꯤ ꯁꯔꯤꯌꯠꯀꯤ ꯀꯔꯤ ꯍꯨꯀꯨꯝꯅꯣ? ꯏꯐꯇꯥꯔ ꯇꯪꯂꯕ ꯃꯇꯨꯡꯗꯒꯤ ꯍꯧꯔꯒ ꯁꯦꯍꯔꯤ ꯃꯇꯝ ꯂꯣꯏꯗ꯭ꯔꯤꯉꯩ ꯃꯔꯛ ꯐꯥꯎꯕꯁꯤꯗ ꯑꯗꯨꯝ ꯍꯛꯇꯤꯟꯅꯕ ꯌꯥꯏ꯫ ꯑꯗꯨꯅ ꯀꯅꯥꯒꯨꯝꯕ ꯃꯤꯑꯣꯏ ꯑꯃꯅ ꯁꯦꯍꯔꯤ ꯆꯥꯔ ꯃꯇꯨꯡ ꯁꯨꯕꯥ ꯁꯥꯗꯤꯛ ꯑꯣꯏꯗ꯭ꯔꯤꯉꯩ, ꯍꯥꯏꯕꯗꯤ ꯁꯦꯍꯔꯤꯒꯤ ꯃꯇꯝ ꯂꯩꯔꯤꯉꯩ, ꯃꯤꯅꯠ 15 ꯑꯣꯏꯒꯦꯔꯥ, ꯄꯨꯡꯈꯥꯏ ꯑꯃ ꯑꯣꯏꯒꯦꯔꯥ, ꯄꯥꯡꯊꯣꯛꯍꯧꯕꯕꯨ, ꯍꯛꯇꯤꯟꯅꯍꯧꯕꯕꯨ ꯅꯪꯍꯧꯒꯗꯕ ꯑꯣꯏꯔꯒꯗꯤ, ꯍꯥꯏꯕꯗꯤ ꯃꯇꯝꯗꯨ ꯂꯣꯏꯗ꯭ꯔꯤꯉꯩꯗ ꯂꯣꯏꯁꯤꯜꯍꯧꯒꯗꯕ ꯑꯣꯏꯕ ꯇꯥꯔꯕꯗꯤ, ꯃꯗꯨꯅ ꯃꯔꯝ ꯑꯣꯏꯔꯒ ꯔꯣꯖꯥꯗ ꯀꯔꯤꯁꯨ ꯑꯀꯥꯏꯕ ꯂꯩꯇꯦ꯫ ꯇꯧꯕꯇꯕꯨ ꯐꯖꯔꯒꯤ ꯅꯃꯥꯖ ꯃꯇꯝ ꯆꯥꯅ ꯁꯣꯟꯅꯕꯒꯤꯗꯃꯛꯇ ꯑꯊꯨꯕ ꯃꯇꯝꯗ ꯒꯨꯁꯜ ꯇꯧꯒꯗꯕꯅꯤ꯫ ꯃꯁꯤꯒ ꯃꯔꯤ ꯂꯩꯅꯅ ꯑꯅꯤꯁꯨꯕ ꯀ꯭ꯋꯦꯁꯟꯅ, ꯍꯛꯇꯤꯟꯅꯔꯕ ꯃꯇꯨꯡꯗ ꯒꯨꯁꯜ ꯇꯧꯗꯕꯤꯗ ꯆꯥꯛ ꯊꯣꯡꯕ ꯌꯥꯕ꯭ꯔꯥ? ꯅꯠꯇ꯭ꯔꯒ ꯍꯥꯟꯅꯗꯒꯤ ꯑꯊꯣꯡꯕ ꯊꯤꯗꯣꯛꯃꯤꯟꯅꯔꯒ ꯆꯥꯃꯤꯟꯅꯕ ꯌꯥꯕ꯭ꯔꯥ? ꯀꯔꯤ ꯑꯃꯠꯇ ꯆꯥꯗ꯭ꯔꯤꯉꯩ, ꯊꯣꯡꯗ꯭ꯔꯤꯉꯩꯗ ꯍꯥꯟꯅ ꯏꯔꯨꯖꯒꯗ꯭ꯔꯥ? ꯍꯛꯆꯥꯡ ꯁꯦꯡꯗ꯭ꯔꯤꯉꯩꯗ ꯆꯥꯛ ꯊꯣꯡꯕ, ꯊꯤꯃꯤꯟꯅꯔꯒ ꯆꯥꯃꯤꯟꯅꯕ ꯂꯣꯏꯅ ꯖꯥꯏꯖꯅꯤ꯫ ꯑꯗꯨꯕꯨ ꯈ꯭ꯋꯥꯏꯗꯒꯤ ꯐꯕꯗꯤ ꯆꯥꯗ꯭ꯔꯤ ꯊꯛꯇ꯭ꯔꯤꯉꯩ ꯃꯃꯥꯡꯗ ꯋꯨꯖꯨ ꯍꯥꯟꯅ ꯇꯧꯕ ꯅꯠꯇ꯭ꯔꯒ ꯈꯨꯠꯁꯥ ꯑꯃꯗꯤ ꯆꯤꯟ ꯇꯦꯡꯊꯣꯛꯂꯒ ꯆꯥꯕꯅꯤ꯫ ꯈꯪꯖꯤꯟꯒꯗꯕ ꯑꯃꯅ, ꯍꯛꯆꯥꯡ ꯁꯦꯡꯗ꯭ꯔꯤꯉꯩꯗ ꯈꯨꯠꯁꯥ ꯍꯥꯝꯗꯅ ꯑꯃꯗꯤ ꯆꯤꯟꯈꯥ ꯇꯦꯡꯗꯅ ꯆꯥꯕ ꯊꯛꯄ ꯃꯀ꯭ꯔꯨꯍ ꯇꯟꯖꯤꯍꯤꯅꯤ꯫ ꯉꯁꯤꯒꯤ ꯇꯣꯄꯤꯛ ꯑꯁꯤꯒ ꯃꯔꯤ ꯂꯩꯅꯕ ꯑꯍꯨꯝꯁꯨꯕ ꯋꯥꯍꯪꯅ, ꯔꯝꯖꯥꯟꯒꯤ ꯊꯥꯗ ꯏꯁꯥ ꯅꯃꯥꯖ ꯁꯣꯜꯂꯒ ꯐꯝꯖꯤꯟꯅꯔꯨꯔꯗꯤ ꯀꯔꯝ ꯀꯥꯟꯗ ꯏꯔꯨꯖꯒꯅꯤ? ꯅꯠꯇ꯭ꯔꯒ ꯁꯦꯍꯔꯤ ꯆꯥꯗ꯭ꯔꯤꯉꯩ ꯊꯣꯡꯗ꯭ꯔꯤꯉꯩ ꯃꯃꯥꯡꯗ ꯐꯝꯖꯤꯟꯅꯔꯨꯔꯒꯅ ꯆꯥꯔ ꯃꯇꯨꯡꯗ ꯏꯔꯨꯖꯒꯗ꯭ꯔꯥ, ꯆꯥꯗ꯭ꯔꯤꯉꯩ ꯃꯃꯥꯡꯗ ꯏꯔꯨꯖꯒꯗ꯭ꯔꯥ? ꯀꯔꯤꯒꯨꯝꯕ ꯇꯨꯝꯊꯈꯤꯗꯨꯅ ꯑꯌꯨꯛ ꯊꯦꯡꯅ ꯍꯧꯒꯠꯂꯛꯂꯕꯗꯤ ꯔꯣꯖꯥꯗ ꯀꯔꯤ ꯑꯀꯥꯏꯕ ꯂꯩꯕ? ꯁꯦꯍꯔꯤ ꯆꯥꯗ꯭ꯔꯤꯉꯩ ꯃꯃꯥꯡꯗ ꯐꯝꯖꯤꯟꯅꯔꯨꯔꯕꯗꯤ ꯁꯦꯍꯔꯤ ꯆꯥꯗ꯭ꯔꯤꯉꯩꯗ ꯒꯨꯁꯜ ꯇꯧꯕꯅ ꯍꯦꯟꯅ ꯐꯩ, ꯑꯗꯨꯒ ꯁꯦꯍꯔꯤ ꯆꯥꯒꯗꯕꯅꯤ꯫ ꯀꯔꯤꯒꯨꯝꯕ ꯒꯨꯁꯜ ꯇꯧꯕꯒꯤ ꯃꯇꯝ ꯅꯠꯇ꯭ꯔꯒ ꯎꯖꯔ ꯂꯩꯔꯕꯗꯤ, ꯍꯥꯏꯕꯗꯤ ꯏꯔꯨꯖꯗꯅ ꯂꯩꯕ ꯃꯇꯝꯗ ꯆꯥꯛ ꯊꯣꯡꯕꯗ ꯑꯊꯦꯡꯕ ꯑꯣꯏꯒꯗꯕ, ꯅꯠꯇ꯭ꯔꯒ ꯏꯔꯨꯖꯗꯅ ꯂꯩꯔꯨꯔꯕꯗꯤ ꯁꯦꯍꯔꯤ ꯆꯥꯕ ꯅꯪꯍꯧꯔꯣꯏ ꯍꯥꯏꯕꯒꯤ ꯃꯑꯣꯡ ꯑꯃ, ꯅꯠꯇ꯭ꯔꯒ ꯏꯃꯨꯡ ꯄꯨꯟꯅ ꯂꯩꯃꯤꯟꯅꯕꯅ ꯃꯔꯝ ꯑꯣꯏꯔꯒ ꯏꯔꯨꯖꯕꯗ ꯑꯄꯟꯕ ꯑꯣꯏꯕ ꯇꯥꯔꯕꯗꯤ, ꯍꯥꯏꯔꯤꯕ ꯃꯑꯣꯡ ꯑꯁꯤꯗ ꯋꯨꯖꯨ ꯅꯠꯇ꯭ꯔꯒ ꯆꯤꯟ ꯇꯦꯡꯊꯣꯛꯂꯒ ꯁꯦꯍꯔꯤ ꯆꯥꯒꯗꯕꯅꯤ꯫ ꯃꯔꯝꯗꯤ ꯍꯛꯆꯥꯡ ꯁꯦꯡꯗꯅ ꯆꯥꯕꯗ ꯀꯔꯤꯁꯨ ꯑꯀꯥꯏꯕ ꯂꯩꯇꯦ꯫ ꯃꯔꯝ ꯑꯁꯤꯅ, ꯀꯅꯥꯒꯨꯝꯕ ꯃꯤꯑꯣꯏ ꯑꯃꯅ ꯒꯨꯁꯜ ꯇꯧꯕ ꯋꯥꯖꯤꯕ ꯑꯣꯏꯔꯕ ꯃꯇꯨꯡꯗ ꯁꯨꯕꯥ ꯁꯥꯗꯤꯛ ꯐꯥꯎꯕꯗ ꯒꯨꯁꯜ ꯇꯧꯍꯧꯗ꯭ꯔꯕꯗꯤ, ꯁꯦꯍꯔꯤ ꯆꯥꯔꯒ ꯔꯣꯖꯥ ꯍꯦꯟꯕ ꯖꯥꯏꯖꯅꯤ꯫ ꯑꯁꯨꯃꯥꯏꯅ ꯇꯧꯗꯨꯅ ꯒꯨꯁꯜꯗꯤ ꯋꯥꯖꯤꯕ ꯑꯣꯏꯔꯒ, ꯀꯩꯒꯨꯝꯕ ꯇꯨꯝꯊꯔꯨꯕꯅ ꯃꯔꯝ ꯑꯣꯏꯔꯒ ꯑꯌꯨꯛ ꯊꯦꯡꯅ ꯐꯖꯔꯒꯤ ꯀꯖꯥ ꯇꯧꯔꯒ ꯑꯌꯨꯛ ꯊꯦꯡꯅ ꯍꯧꯒꯠꯂꯛꯑꯦ, ꯍꯥꯏꯔꯤꯕ ꯃꯑꯣꯡ ꯑꯁꯤꯗꯁꯨ ꯍꯛꯆꯥꯡ ꯁꯦꯡꯗꯕꯅ ꯃꯔꯝ ꯑꯣꯏꯔꯒ ꯔꯣꯖꯥꯗ ꯀꯔꯤꯁꯨ ꯑꯀꯥꯏꯕ ꯑꯣꯏꯔꯣꯏ꯫ ꯑꯗꯨꯕꯨ ꯊꯨꯅ ꯒꯨꯁꯜ ꯇꯧꯕꯗꯤ ꯇꯉꯥꯏ ꯐꯗꯦ꯫ ꯒꯨꯁꯜ ꯇꯧꯗꯕꯅ ꯃꯔꯝ ꯑꯣꯏꯔꯒ ꯐꯖꯔꯒꯤ ꯅꯃꯥꯖ ꯀꯖꯥ ꯇꯧꯕ ꯍꯥꯏꯕꯁꯤ ꯒꯨꯅꯥꯍꯅꯤ꯫ ꯑꯗꯨꯕꯨ ꯔꯣꯖꯥꯗꯗꯤ ꯑꯀꯥꯏꯕ ꯑꯣꯏꯔꯣꯏ꯫